ꯇꯥꯔꯣꯏꯌꯦ꯫ ꯋꯥꯏ ꯀꯨꯟꯖꯔꯥꯅꯤ, President, All Manipur Women's Voluntary Association, ꯑꯃꯣꯕꯥ꯫ ꯉꯁꯤ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ ꯑꯃꯗꯤ All Manipur Women's Voluntary Association, ꯑꯃꯣꯕꯥꯅ ꯉꯁꯤ ꯑꯩꯈꯣꯏꯒꯤ ꯈꯔ ꯊꯪꯅꯕ ꯁꯟꯗꯣꯛ꯫ ꯅꯝꯗꯨꯂꯣꯡ꯫ ꯅꯝꯗꯨꯂꯣꯡ꯫ ꯅꯝꯗꯨꯂꯣꯡ ꯀ꯭ꯂꯕ꯫ ꯅꯝꯗꯨꯂꯣꯡꯒꯤ ꯁꯤ ꯑꯩꯈꯣꯏ ꯏꯁꯤꯡ ꯏꯆꯥꯎꯅ ꯃꯥꯌꯣꯛꯅꯗꯨꯅ ꯑꯋꯥꯕ ꯇꯥꯔꯕ ꯏꯃꯨꯡ ꯃꯅꯨꯡꯁꯤꯡꯁꯤꯗ ꯑꯩꯈꯣꯏ ꯅꯝꯗꯨꯂꯣꯡ ꯀ꯭ꯂꯕꯇ, ꯋꯨꯃꯦꯟ ꯁꯣꯁꯥꯏꯇꯤꯗ, ꯄꯣꯏꯔꯩ ꯂꯩꯃꯔꯣꯜ ꯑꯃꯗꯤ ꯑꯃꯣꯕꯥꯒꯤ ꯃꯥꯏꯀꯩꯗꯒꯤ ꯄꯥꯛꯅꯅ ꯃꯇꯦꯡ ꯄꯥꯡꯕ ꯉꯝꯗ꯭ꯔꯒꯁꯨ ꯑꯩꯈꯣꯏꯒꯤ ꯑꯉꯝꯕ ꯑꯩꯈꯣꯏꯒꯤ ꯆꯥꯅ ꯊꯛꯅꯅꯕ ꯏꯁꯤꯡ ꯏꯆꯥꯎꯅ ꯊꯨꯝꯃꯕ ꯁꯤꯒꯤ ꯑꯋꯥꯕ ꯇꯥꯔꯕ ꯃꯌꯥꯝ ꯑꯁꯤꯗ ꯑꯩꯈꯣꯏ ꯃꯇꯦꯡ ꯄꯥꯡꯕ ꯂꯥꯛꯆꯕꯅꯤ꯫ ꯑꯩꯈꯣꯏ ꯉꯔꯥꯡꯗꯒꯤ ꯑꯩꯈꯣꯏ ꯂꯨꯞ ꯑꯅꯤꯁꯤꯅ, ꯄꯣꯏꯔꯩ ꯑꯃꯗꯤ ꯑꯃꯣꯕꯥꯅ ꯉꯔꯥꯡ ꯂꯥꯏꯔꯦꯝꯕꯝ ꯂꯩꯀꯥꯏ, ꯑꯋꯥꯡ ꯂꯩꯀꯥꯏ, ꯃꯈꯥ ꯂꯩꯀꯥꯏ, ꯑꯗꯒꯤ ꯂꯝꯕꯣꯏ ꯈꯣꯡꯅꯥꯡꯈꯣꯡ, ꯂꯩꯔꯦꯡꯒꯥꯕꯤ, ꯃꯐꯝ ꯃꯔꯤꯁꯦ ꯄꯤꯖꯔꯀꯥꯟꯗ ꯉꯁꯤꯅ ꯑꯩꯈꯣꯏꯒꯤ ꯅꯝꯗꯨꯂꯣꯡꯁꯤꯅ ꯑꯍꯥꯟꯕꯅꯤ꯫ ꯑꯗꯨꯒ ꯃꯊꯪꯗ ꯑꯩꯈꯣꯏ ꯂꯩꯀꯤꯟꯊꯕꯤ ꯁꯥꯟꯇꯤꯄꯨꯔ ꯀꯝꯃꯨꯅꯤꯇꯤ ꯍꯣꯜꯒꯤ ꯔꯤꯂꯤꯐ ꯑꯃꯗꯤ ꯈꯣꯡꯉꯥꯝꯄꯥꯠ꯫ ꯈꯣꯡꯉꯥꯝꯄꯥꯠ ꯑꯋꯥꯡ ꯂꯩꯀꯥꯏ ꯀꯝꯃꯨꯅꯤꯇꯤ ꯍꯣꯜꯒꯤ ꯔꯤꯂꯤꯐ, ꯑꯗꯒꯤ ꯁꯤꯡꯖꯃꯩ꯫ ꯁꯤꯡꯖꯃꯩ ꯆꯤꯉꯥ ꯃꯊꯛꯀꯤ ꯀꯝꯃꯨꯅꯤꯇꯤ ꯍꯣꯜꯗ ꯂꯩꯔꯤꯕ ꯑꯩꯈꯣꯏ ꯔꯤꯂꯤꯐꯁꯤꯡꯁꯤꯗ ꯉꯁꯤ ꯃꯐꯝ ꯃꯔꯤꯁꯤꯗ ꯄꯤꯖꯒꯗꯧꯔꯤꯕꯅꯤ꯫ ꯑꯗꯨꯅ ꯑꯩꯈꯣꯏꯒꯤ ꯁꯥꯏꯠꯇꯒꯤ ꯑꯉꯝꯕ ꯃꯇꯦꯡ ꯈꯔ ꯄꯤꯕꯁꯦ ꯁꯤꯗ ꯑꯩꯈꯣꯏꯒꯤ ꯂꯩꯕꯤꯔꯤꯕ ꯃꯌꯥꯝꯅꯁꯨ ꯑꯩꯈꯣꯏ ꯍꯔꯥꯎ ꯇꯌꯥꯝꯅ ꯇꯧꯕꯤꯕꯁꯤ ꯑꯩꯈꯣꯏ ꯌꯥꯝꯅ ꯅꯨꯡꯉꯥꯏꯖꯩ꯫ ꯑꯗꯨꯒ ꯑꯊꯨꯕ ꯃꯇꯝꯗ ꯏꯁꯤꯡꯁꯤ ꯇꯥꯈꯤꯗꯅ ꯑꯩꯈꯣꯏ ꯍꯥꯟꯅꯒꯤ ꯄꯨꯟꯁꯤꯗ ꯍꯟꯖꯤꯜꯂꯛꯄ ꯑꯣꯏꯃꯤꯟꯅꯔꯁꯤ ꯍꯥꯏꯕ ꯋꯥꯐꯝꯁꯤ ꯊꯝꯃꯒ ꯇꯦꯟꯁꯤꯟꯖꯔꯤ꯫ ꯑꯩꯒꯤ ꯃꯤꯡ ꯑꯦꯜ ꯗꯥꯡꯃꯩ, ꯅꯝꯗꯨꯂꯣꯡ ꯌꯨꯠ ꯀ꯭ꯂꯕꯀꯤ ꯄ꯭ꯔꯁꯤꯗꯦꯟꯅꯤ꯫ ꯉꯁꯤ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ ꯑꯃꯗꯤ All Manipur Women's Voluntary Association ꯃꯣꯏꯅ ꯁꯤ ꯂꯥꯛꯄꯤꯗꯨꯅ ꯏꯁꯤꯡ ꯏꯆꯥꯎꯅ ꯑꯋꯥ ꯑꯅꯥ ꯅꯪꯂꯕ ꯅꯝꯗꯨꯂꯣꯡꯒꯤ ꯄ꯭ꯔꯖꯥꯁꯤꯡꯒꯤꯗꯃꯛꯇ ꯔꯤꯂꯤꯐ ꯄꯨꯕꯤꯔꯛꯄꯒꯤꯗꯃꯛꯇ ꯊꯥꯒꯠꯆꯕ ꯐꯣꯡꯗꯣꯛꯆꯔꯤ꯫ ꯑꯗꯨꯒ ꯑꯩꯈꯣꯏ ꯅꯝꯗꯨꯂꯣꯡꯁꯦ ꯈꯨꯟ ꯆꯥꯎꯔꯤꯕꯁꯦ ꯅꯨꯃꯤꯠ ꯉꯁꯤꯅ ꯅꯨꯃꯤꯠ 4ꯃꯨꯛ ꯁꯨꯔꯦ꯫ ꯍꯧꯔꯛꯄꯁꯦ꯫ ꯑꯗꯨꯒ ꯍꯟꯊꯕꯁꯦ ꯉꯁꯤꯁꯦ ꯐꯤꯠ 1, 2ꯃꯨꯛꯇ ꯍꯟꯊꯔꯦ꯫ ꯑꯗꯨꯅ ꯃꯇꯝꯁꯦ ꯈꯔ ꯆꯪꯒꯗꯧꯕ ꯃꯥꯜꯂꯤ, ꯄꯨꯔꯥ ꯀꯩꯅꯣ, ꯁꯕꯁꯥꯏꯠ ꯇꯧꯒꯗꯧꯕꯁꯦ꯫ ꯑꯗꯨꯅ ꯃꯤꯌꯥꯝꯅ ꯃꯇꯦꯡ ꯄꯥꯡꯕꯤꯔꯤ꯫ ꯑꯗꯨꯒ ꯃꯊꯪꯗꯁꯨ ꯀ꯭ꯂꯕ ꯑꯃꯗꯤ ꯃꯩꯔꯥ ꯄꯥꯏꯕꯤꯅ ꯂꯥꯛꯄꯤꯔꯒ ꯃꯇꯦꯡ ꯄꯥꯡꯕꯤꯅꯕ ꯀ꯭ꯂꯕ ꯁꯥꯏꯠꯇꯒꯤ ꯅꯤꯡꯁꯤꯡꯖꯔꯤ꯫